ꯃꯩꯇꯩ ꯌꯦꯟ ꯊꯣꯡꯕ ꯑꯣꯠꯄ ꯒꯣꯔ ꯒꯣꯔ ꯑꯣꯠꯄ ꯃꯩꯇꯩ ꯌꯦꯟ ꯊꯣꯡꯕ ꯍꯥꯎꯒꯗꯕ ꯃꯥꯟꯕ ꯍꯋꯥꯏ ꯊꯔꯥꯛ ꯑꯂꯨꯅꯆꯤꯡꯕ ꯂꯣꯏꯅ ꯌꯥꯎꯔꯕ ꯃꯑꯣꯡꯗ ꯍꯥꯎꯒꯗꯕ ꯃꯥꯟꯕ ꯀꯣꯛꯈꯠꯂꯛꯄꯗ ꯌꯥꯝ ꯍꯥꯎꯒꯗꯕ ꯃꯥꯜꯂꯦ ꯁꯦꯝꯕ ꯃꯍꯤ ꯈꯔ ꯍꯥꯞꯆꯤꯟꯖꯒꯦ ꯔꯥꯎꯟꯁꯤꯗ ꯃꯍꯤ ꯍꯩꯈ꯭ꯔ ꯃꯇꯨꯡꯗ ꯑꯣꯠꯄ ꯌꯥꯔꯛꯀꯗꯧꯔꯕ ꯍꯧꯖꯤꯛ ꯍꯦꯛ ꯁꯧꯍꯜꯂꯗꯤ ꯌꯥꯒꯗꯧꯔꯕ ꯃꯈꯣꯟꯁꯤꯗꯤ ꯐꯖꯔꯦ ꯍꯦꯛ ꯄꯨꯗꯨꯛ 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 ꯁꯧꯔꯦꯍꯦ ꯑꯗꯨꯒꯨꯝꯕꯁꯤ ꯈꯔ ꯂꯤꯌꯦꯕꯀꯣ ꯑꯗꯨꯅ ꯈꯔ ꯍꯥꯞꯆꯤꯟꯖꯕ ꯆꯥꯏꯁꯤꯜꯂꯒ ꯑꯗꯨꯗꯤ ꯑꯃꯨꯛ ꯑꯣꯠꯂꯒꯦ ꯑꯗꯨꯒꯨꯝꯕ ꯍꯥꯞꯄꯗꯒꯤ ꯆꯣꯞ ꯆꯣꯞ ꯊꯤꯜꯂꯒ ꯑꯣꯠꯀꯗꯕ ꯁꯨꯃꯥꯏꯅ ꯑꯗꯨꯒ ꯀꯨꯞꯁꯜꯂꯒꯦ ꯐꯤꯗꯨ ꯄꯤꯌꯨꯅꯦ ꯌꯥꯔꯦ ꯁꯦ ꯁꯣꯟꯗꯔꯣꯁꯦ